ꯃꯆꯨ ꯉꯥꯛꯇ ꯌꯧꯔꯛꯑꯅꯤ ꯁꯤꯗꯩꯗꯤ꯫ ꯌꯦꯜꯂꯣ ꯀꯂꯔ, ꯄꯤꯡꯛ ꯀꯂꯔ, ꯇꯟꯗꯟ ꯀꯂꯔ꯫ ꯌꯦꯡꯒꯦ꯫ ꯅꯪ ꯆꯠꯂꯦ, ꯑꯩ ꯈꯔ ꯆꯥꯒꯦ꯫ ꯁꯤ ꯑꯆꯧꯕꯁꯤꯅ ꯀꯌꯥ ꯁꯥꯏ? ꯀꯦꯖꯤꯗ 300꯫ ꯖꯔꯅꯤ, ꯑꯩꯅ ꯄꯥꯝꯃꯤ ꯖꯔꯅꯤ ꯕ꯭ꯂꯣꯛꯇꯨꯅ ꯑꯩ ꯇꯧꯅꯤꯡꯉꯤ꯫ ꯈꯔ 10ꯒꯤꯅꯦ ꯍꯥꯏ꯫ ꯌꯥꯝꯗꯦ꯫ ꯍꯥꯏ ꯃꯌꯥꯝ, ꯉꯁꯤ ꯑꯃꯨꯛꯀ ꯑꯩꯒꯤ ꯕ꯭ꯂꯣꯛꯁꯤꯗ ꯆꯪꯕꯤꯔꯛꯏꯕ ꯃꯤꯑꯣꯏ ꯈꯨꯗꯤꯡꯃꯛ ꯇꯔꯥꯝꯅ ꯑꯣꯛꯆꯔꯤ꯫ ꯑꯗꯣ ꯉꯁꯤꯒꯤꯁꯦ ꯁꯟꯗꯦ ꯅꯨꯃꯤꯠꯅꯦ, ꯑꯗꯣ ꯑꯉꯥꯡꯁꯨ ꯇꯨꯏꯁꯟ ꯁꯨꯇꯤ ꯄꯤꯈ꯭ꯔꯦ, ꯇꯨꯏꯁꯟ ꯁꯨꯇꯤ ꯂꯩꯗꯅꯀꯣ꯫ ꯑꯗꯨꯒ ꯅꯍꯥꯟꯈꯩꯁꯨ ꯅꯣꯡ ꯆꯨꯔꯨꯕꯒꯤ ꯗ꯭ꯔꯦꯁ ꯁꯨꯕ ꯌꯥꯗꯕ, ꯑꯗꯨꯒꯤ ꯑꯗꯨꯒꯤ ꯉꯁꯤ ꯉꯔꯥꯡꯗꯩ ꯅꯣꯡ ꯍꯥꯡꯉꯦꯗꯅ, ꯑꯗꯨꯗꯨꯒꯤ ꯉꯁꯤ ꯁꯟꯗꯦ ꯑꯉꯥꯡ ꯁꯨꯇꯤ ꯂꯩꯉꯩꯁꯤꯗ ꯗ꯭ꯔꯦꯁ ꯁꯨꯍꯧꯒꯦꯅ ꯇꯧꯕꯅꯦ꯫ ꯑꯗꯨꯒ ꯉꯁꯤ ꯁꯟꯗꯦ ꯃꯥꯔꯀꯦꯠ ꯑꯩꯈꯣꯏ ꯁꯤ ꯃꯌꯥꯗ ꯃꯥꯔꯀꯦꯠ ꯇꯧꯅꯤ, ꯑꯗꯨꯗꯨꯃꯒ ꯍꯣꯔꯦꯟ ꯌꯦꯡꯉꯨꯁꯤ ꯀꯩꯀꯩ ꯂꯩꯕ ꯌꯥꯕ ꯈꯣꯠꯄ ꯍꯥꯏꯗꯣ꯫ ꯑꯗꯨꯒ ꯉꯥꯅꯨ ꯄ꯭ꯔꯣꯒ꯭ꯔꯥꯝ ꯑꯃꯁꯨ ꯂꯩꯌꯦ ꯍꯧꯖꯤꯛ ꯅꯨꯡꯊꯤꯜ, ꯍꯧꯖꯤꯛ ꯑꯌꯨꯛꯀꯤ, ꯑꯗꯨꯁꯨ ꯑꯗꯨꯝ ꯌꯦꯡꯃꯤꯟꯅꯔꯁꯦ ꯑꯗꯨꯝ ꯀꯃꯥꯏꯅ ꯇꯧꯅꯤꯗꯣ꯫ ꯍꯥꯏꯗꯤ ꯏꯆꯟꯅꯨꯄꯤꯁꯤꯡ, ꯑꯩ ꯏꯇꯣꯝꯇ ꯄꯣꯛꯎꯕꯅꯤꯅꯀꯣ, ꯃꯌꯥꯝ ꯑꯗꯨꯝ ꯐꯤ ꯁꯨꯕ ꯈꯣꯠꯄ, ꯑꯗꯩ ꯏꯃꯨꯡ ꯃꯅꯨꯡꯒꯤ ꯊꯕꯛ ꯇꯧꯕꯁꯦ ꯑꯩꯈꯣꯏ ꯃꯥ ꯉꯝꯈꯤꯗ꯭ꯔꯦꯗꯅ꯫ ꯑꯗꯣ ꯑꯩꯈꯣꯏ ꯃꯥ ꯉꯝꯈꯤꯗ꯭ꯔꯕꯅꯤꯅ ꯑꯩꯅ ꯑꯗꯨꯝ ꯑꯌꯥꯝꯕ ꯂꯣꯏ ꯇꯧ ꯂꯩꯔꯦ꯫ ꯍꯣꯏ, ꯆꯥꯛ ꯏꯁꯤꯡ ꯊꯣꯡꯕ ꯈꯣꯠꯄ ꯑꯗꯨꯝ ꯇꯧꯋꯦ, ꯑꯗꯣ ꯃꯔꯛ ꯃꯔꯛꯇ ꯑꯩꯈꯣꯏ ꯕꯥꯅ ꯁꯤꯟꯕꯤꯕꯁꯨ ꯑꯗꯨꯝ ꯌꯥꯎꯋꯦ꯫ ꯑꯗꯣ ꯑꯩꯈꯣꯏ ꯕꯥ ꯊꯕꯛ ꯆꯠꯈ꯭ꯔꯒꯗꯤ ꯑꯗꯨꯝ ꯑꯩꯅ ꯂꯣꯏ ꯇꯧꯔꯦ꯫ ꯍꯧꯖꯤꯛꯁꯦ ꯑꯩꯅ ꯇꯨꯏꯁꯟ ꯇꯧꯔꯒ ꯑꯗꯨꯝ ꯂꯩꯕꯅꯤꯅꯀꯣ, ꯁꯟ ꯁꯖꯤꯛ ꯐꯥꯟꯕꯒꯤ ꯇꯥꯏꯃꯤꯡ ꯑꯃ ꯂꯩꯇꯦꯕ꯫ ꯑꯗꯨ ꯇꯥꯏꯃꯤꯡꯗꯣ ꯂꯩꯇꯕꯅꯤꯅ ꯑꯩꯈꯣꯏ ꯕꯥꯅꯁꯨ ꯌꯨꯝꯗ ꯑꯗꯨꯝ ꯂꯩꯔꯦ, ꯊꯕꯛ ꯆꯠꯊꯣꯛꯇ꯭ꯔꯦꯕꯀꯣ꯫ ꯑꯗꯨꯅ ꯑꯩꯈꯣꯏ ꯕꯥꯅꯕꯨꯗꯤ ꯑꯗꯨꯝ ꯇꯧꯕꯤꯔꯤ, ꯈꯔ ꯈꯔ ꯃꯇꯦꯡ ꯄꯥꯡꯕꯤꯔꯤ꯫ ꯑꯗꯣ ꯃꯌꯥꯝꯅꯁꯨ ꯑꯗꯨꯝ ꯁꯥꯒꯩ ꯅꯥꯇꯩ ꯈꯪꯅ ꯆꯥꯟꯅꯕꯈꯩ ꯅꯨꯄꯤ ꯊꯤꯔꯣ ꯑꯗꯨꯝꯗꯤ ꯌꯥꯝ ꯍꯥꯏꯌꯦꯕꯀꯣ꯫ ꯅꯨꯄꯤ ꯊꯤꯕꯗꯣ ꯁꯦꯟꯊꯣꯛ ꯂꯝꯕꯤ ꯑꯃ ꯂꯩꯇ꯭ꯔꯒꯗꯤ, ꯑꯗꯨꯅ ꯍꯧꯖꯤꯛ ꯃꯇꯝꯗ ꯅꯨꯄꯤ ꯊꯤꯕ ꯍꯥꯏꯁꯦ ꯑꯗꯨꯝ ꯌꯥꯗꯦꯗꯅꯀꯣ꯫ ꯑꯗꯣ ꯃꯌꯥꯝ, ꯑꯩ ꯚꯤꯗꯤꯑꯣꯁꯦ ꯑꯗꯨꯝ 5K subscriber ꯌꯧꯕꯒ ꯒꯤꯐ ꯑꯋꯦ ꯑꯝꯇꯪ ꯇꯧꯖꯒꯦꯅ ꯈꯟꯕꯅꯦꯕꯀꯣ꯫ ꯑꯗꯨ ꯒꯤꯐ ꯑꯋꯦꯗꯣ ꯇꯧꯕꯗ ꯑꯗꯨꯝ ꯇꯧꯒꯦꯅ ꯈꯟꯕꯁꯦ 5K subscriber ꯌꯧꯗꯧꯕ ꯈꯔ ꯑꯗꯨꯝ ꯋꯥꯠꯂꯦꯕꯀꯣ꯫ ꯑꯗꯣ ꯃꯌꯥꯝ ꯁꯕꯁꯀ꯭ꯔꯥꯏꯕ ꯈꯔ ꯇꯧꯕꯤꯌꯣ, ꯑꯗꯣ ꯚꯤꯗꯤꯑꯣꯁꯦ ꯁꯤꯌꯔ ꯇꯧꯕꯤꯌꯣ, ꯂꯥꯏꯛ ꯇꯧꯕꯤꯌꯣ꯫ ꯑꯗꯣ ꯃꯌꯥꯝꯒꯤ ꯁꯞꯄꯣꯔꯠ ꯅꯤꯖꯔꯤ꯫ ꯐꯤ ꯐꯧꯐꯝꯁꯨ ꯄꯨꯈ꯭ꯔꯤ ꯃꯄꯥꯟꯗ, ꯄꯨꯈ꯭ꯔꯤ ꯆꯥꯎꯕꯒꯤ ꯋꯥꯌꯔꯁꯤꯗ ꯐꯧꯖꯤꯜꯂꯝꯃꯒꯦ, ꯍꯣꯔꯦꯟ ꯅꯨꯃꯤꯗꯥꯡ ꯋꯥꯏꯔꯝ꯫ ꯃꯆꯨ ꯉꯥꯛꯇ ꯌꯧꯔꯛꯑꯅꯤ ꯁꯤꯗꯩꯗꯤ꯫ ꯌꯦꯜꯂꯣ ꯀꯂꯔ, ꯄꯤꯡꯛ ꯀꯂꯔ, ꯇꯟꯗꯟ ꯀꯂꯔ꯫ ꯁꯤꯒꯁꯦ꯫ ꯃꯌꯥꯝꯅ ꯀꯩꯅꯣꯝꯗꯤ ꯈꯜꯂꯝꯒꯅꯦꯕꯀꯣ, ꯅꯨꯄꯥꯅ ꯃꯆꯨ ꯃꯌꯥꯝ ꯁꯦꯠꯂꯦ ꯀꯥꯏꯅ꯫ ꯑꯗꯣ ꯅꯨꯄꯥꯗ ꯃꯆꯨ ꯃꯌꯥꯝ ꯁꯦꯠꯄ ꯌꯥꯗꯦ ꯍꯥꯏꯕ ꯂꯣ ꯂꯩꯇꯦ꯫ ꯑꯗꯨꯗꯨꯒ ꯑꯩꯗꯤ ꯑꯩꯅ ꯁꯦꯠꯅꯤꯡꯕ ꯑꯗꯨꯝ, ꯍꯣꯏ, ꯈꯔꯕꯨꯗꯤ ꯂꯩ, ꯑꯗꯨ ꯑꯣꯏꯇꯥꯔꯒꯁꯨ ꯕ꯭ꯔꯥꯏꯠ ꯀꯂꯔ ꯃꯈꯩꯁꯦ ꯑꯗꯨꯝ ꯄꯥꯝꯖꯩ, ꯐꯦꯚꯣꯔꯥꯏꯠ ꯑꯣꯏꯕ ꯍꯥꯏꯇꯥꯔꯦ꯫ ꯑꯗꯨꯗꯨꯅ ꯃꯆꯨ ꯃꯈꯩꯁꯦ ꯁꯤꯁꯤꯡꯁꯦ ꯐꯧꯖꯤꯜꯂꯝꯃꯒꯦ꯫ ꯁꯤꯒꯤ ꯃꯆꯨ ꯀ꯭ꯔꯤꯝ ꯀꯂꯔ ꯍꯥꯏꯒꯗ꯭ꯔꯥ, ꯁꯤꯗꯤ ꯆꯨꯗꯧ ꯃꯥꯜꯂꯦ ꯍꯥꯏꯅ ꯐꯤ ꯑꯃꯒꯤ ꯃꯊꯛꯇ ꯐꯧꯖꯤꯜꯂꯝꯃꯦ꯫ ꯁꯣꯝ ꯀꯥꯟꯗ ꯂꯧꯁꯤꯡꯁꯦ ꯂꯣꯏꯅ ꯃꯨꯜꯂꯛꯇꯣꯔꯦ꯫ ꯈꯔ ꯈꯥꯎꯕ ꯂꯣꯏ ꯌꯥꯅꯔꯅꯤ꯫ ꯚ꯭ꯌꯨꯁꯦ꯫ ꯑꯩꯅ ꯉꯁꯥꯏ ꯃꯥꯔꯀꯦꯠ ꯑꯃ ꯇꯧꯅꯤꯅ ꯍꯥꯏꯕꯗꯣ, ꯑꯗꯨꯗꯨꯒꯤ ꯃꯤ ꯀꯌꯥꯝ ꯌꯥꯝ ꯂꯥꯛꯑꯒꯦ ꯑꯗꯨ ꯌꯦꯡꯉꯨꯁꯦꯕꯀꯣ꯫ ꯑꯗꯣ ꯑꯉꯥꯡ ꯑꯅꯤꯁꯤꯁꯨ ꯉꯥꯅꯨ ꯊꯣꯡꯅꯤ ꯍꯥꯏꯕ ꯃꯣꯏꯗ, ꯑꯗꯨꯒꯤ ꯇꯤꯜꯍꯧ ꯆꯅꯝ ꯀꯩꯀꯩ ꯂꯧꯕꯁꯨ ꯊꯣꯔꯛꯏꯅꯦꯕ꯫ ꯑꯗꯣ ꯁꯤꯒꯤ ꯇꯨꯡꯒꯤ ꯁꯤꯅꯔꯤ ꯕꯦꯛꯒ꯭ꯔꯥꯎꯟꯁꯦ ꯎꯠꯂꯛꯀꯦ ꯌꯦꯡꯉꯣ꯫ ꯐꯖꯕꯅꯦ ꯌꯥꯝ꯫ ꯂꯝꯕꯤꯁꯤꯕꯨꯗꯤ ꯀꯌꯥ ꯐꯖꯗ꯭ꯔꯦꯀꯣ, ꯀꯣꯏꯂꯥ ꯊꯥꯕ ꯀꯨꯏꯔꯕꯅꯦꯕ꯫ 2015, 14ꯗꯔ ꯀꯩꯅꯣ ꯊꯥꯕꯅꯦ, 14 ꯆꯍꯤ ꯂꯣꯏꯔꯝꯗꯥꯏ ꯑꯗꯥꯏꯗ꯫ 2015ꯒꯤ ꯏꯁꯤꯡ ꯆꯥꯎꯕꯗ ꯑꯗꯨꯝ ꯈꯔ ꯑꯗꯨꯝ ꯁꯣꯛꯈ꯭ꯔꯦ ꯁꯤꯒꯤ ꯂꯝꯕꯤꯁꯦ꯫ ꯁꯣꯝ ꯂꯝꯕꯤꯁꯤꯁꯨ ꯑꯗꯨꯝ ꯐꯖꯕꯅꯤ, ꯃꯈꯥ ꯂꯩꯀꯥꯏꯔꯣꯝ ꯆꯠꯈꯤꯕꯒꯤ ꯂꯝꯕꯤꯁꯦ꯫ ꯁꯤ ꯂꯝꯕꯤꯁꯤꯁꯨ ꯅꯥꯟꯕꯅꯤ ꯑꯗꯨꯝ꯫ ꯃꯤ ꯑꯝꯇ ꯂꯥꯛꯑꯝꯗ꯭ꯔꯤꯌꯦ, ꯉꯜꯂꯤꯕꯒꯤ ꯑꯣꯏꯔꯝꯒꯅꯤ꯫ ꯅꯨꯃꯤꯗꯥꯡꯋꯥꯏꯔꯝꯗ ꯐꯨꯖꯤꯟꯅꯔꯛꯇꯣꯏ ꯑꯣꯏꯔꯝꯒꯅꯤ ꯁꯤꯁꯦ꯫ ꯁꯤꯒꯤ ꯂꯝꯄꯥꯛ ꯑꯃ ꯂꯩꯁꯦ, ꯁ꯭ꯋꯥꯏꯗ ꯇꯧꯕꯅꯦꯕ ꯂꯣꯏꯅ, ꯒꯥꯔꯤꯒ ꯊꯧꯔꯤꯁꯦ ꯍꯥꯏꯁꯦ꯫ ꯍꯣꯔꯦꯟ ꯁꯨꯡꯁꯣꯏ ꯁꯣꯏꯗꯅ ꯃꯌꯥꯝ ꯂꯥꯛꯀꯅꯤ꯫ ꯍꯧꯖꯤꯛꯇꯤ ꯉꯜꯂꯤꯕꯩ, ꯑꯌꯨꯛꯇꯗꯤ ꯀꯌꯥ ꯂꯥꯛꯇꯦ ꯍꯥꯏꯕꯅꯦꯕ꯫ ꯃꯤ ꯑꯝꯇ ꯂꯥꯛꯑꯝꯗ꯭ꯔꯤꯁꯤ ꯀꯩꯒꯤꯅꯣ? ꯉꯥꯏꯍꯥꯛ ꯂꯥꯛꯑꯅꯤ꯫ ꯀꯩꯅꯣ ꯎꯝꯃꯤꯗꯣ? ꯍꯩꯀ꯭ꯔꯨ? ꯌꯦꯡꯒꯦ꯫ ꯅꯪ ꯆꯠꯂꯦ, ꯈꯔ ꯆꯥꯒꯦ꯫ ꯌꯦꯟ ꯁꯦꯝ ꯂꯩꯔꯝꯃꯦ꯫ ꯑꯪꯒꯨꯔ ꯀꯣ, ꯑꯪꯒꯨꯔ꯫ ꯑꯪꯒꯨꯔ꯫ ꯋꯥ ꯈꯨꯉꯥꯡꯁꯦ꯫ ꯄꯣꯠꯐꯝ ꯑꯃ ꯂꯥꯛꯄ, ꯌꯣꯟꯕ ꯃꯤ ꯑꯍꯥꯟꯕ, ꯐꯥꯔꯁ ꯑꯍꯥꯟꯕ ꯂꯥꯛꯄ ꯍꯧꯔꯦ꯫ ꯇꯞꯅ ꯇꯞꯅ ꯃꯊꯪ ꯃꯊꯪ ꯂꯥꯛꯅꯔꯅꯤ꯫ ꯁꯤꯁꯦ ꯀꯩꯅꯣ ꯐꯤꯔꯣꯟ ꯗ꯭ꯔꯦꯁ ꯀꯩꯀꯩ ꯌꯣꯟꯕꯩ ꯑꯣꯏꯔꯝꯒꯅꯤ ꯁꯤꯁꯦ, ꯑꯩꯅ ꯈꯪꯉꯦ꯫ ꯑꯥꯗꯩ ꯅꯦꯅꯦꯁꯦ ꯃꯁꯛ ꯈꯪꯉꯦꯕ ꯑꯩꯅ꯫ ꯑꯣ, ꯎꯀꯥꯕꯤꯅꯤ꯫ ꯉꯥ ꯑꯆꯧꯕ ꯐꯖꯕꯗꯨꯅꯤ꯫ ꯏꯁꯤꯡ ꯆꯥꯎꯋꯤ ꯁꯤꯗꯤ꯫ ꯑꯆꯧꯕꯅꯦ, ꯑꯆꯧꯕ ꯂꯧꯔꯣ꯫ ꯁꯤ ꯑꯆꯧꯕꯁꯤꯅ ꯀꯌꯥ ꯁꯥꯏ? ꯀꯦꯖꯤꯗ 300꯫ ꯑꯣ, ꯉꯥꯔꯤ꯫ ꯆꯥꯎꯗꯤ ꯆꯥꯎꯔꯦ, ꯐꯖꯔꯦ ꯁꯤꯗꯤ꯫ ꯐꯖꯔꯦ꯫ ꯍꯣꯏ, ꯌꯨꯝꯗ ꯉꯥꯅꯨ ꯀꯩꯀꯥ ꯃꯣꯏꯗ ꯑꯃꯨꯛꯀ ꯆꯪꯉꯨꯔꯅꯤ꯫ ꯉꯥꯅꯨ ꯑꯅꯤ ꯆꯩꯈꯥꯏꯔꯨꯔꯒꯦ꯫ ꯁꯦꯝꯕꯕꯨꯗꯤ ꯁꯦꯝꯍꯧꯔꯕꯅꯦ ꯑꯕꯨꯡꯉꯣ ꯍꯣꯏꯅ, ꯑꯗꯣ ꯊꯣꯡꯕ ꯊꯥꯛꯄ ꯑꯗꯣ ꯎꯠꯂꯛꯑꯒꯦ꯫ ꯁꯤ ꯑꯍꯨꯝꯁꯤꯃꯗꯤ ꯐꯖꯔꯦꯍꯦ꯫ ꯁꯣꯏꯗ꯭ꯔꯣ? ꯍꯣꯏ꯫ ꯌꯣꯜꯂꯣ꯫ ꯑꯃꯨꯛꯀ ꯍꯦꯛꯑꯁꯤꯔꯥ? ꯑꯅꯤ ꯈꯪꯗꯦ, ꯑꯃ ꯍꯦꯛꯂꯣ꯫ ꯃꯆꯥ ꯑꯃ ꯄꯥꯏꯔꯤꯅꯦ꯫ ꯍꯩꯖꯤꯡ ꯐꯖꯅ ꯐꯥꯔꯦ ꯑꯩꯈꯣꯏ ꯆꯝꯄ꯭ꯔꯥꯁꯦ꯫ ꯁꯤꯡ ꯂꯩꯔꯦ, ꯇꯤꯜꯍꯧ ꯂꯩꯔꯦ, ꯁꯤꯗ ꯁꯥ ꯂꯩꯔꯦ, ꯉꯥꯅꯨ ꯍꯥꯏꯇꯥꯔꯦ꯫ ꯋꯥꯎ꯫ ꯑꯩꯈꯣꯏ ꯃꯉꯣꯟꯗ ꯃꯥꯔꯀꯦꯠ, ꯅꯨꯃꯤꯗꯥꯡ ꯃꯥꯔꯀꯦꯠ ꯊꯣꯛꯄ ꯌꯥꯔꯦꯀꯣ, ꯌꯥꯝ ꯊꯤꯅ ꯅꯨꯡꯉꯥꯏꯕ ꯃꯑꯣꯡꯗ꯫ ꯅꯣꯡꯁꯤꯁꯨ ꯈꯔ ꯈꯔ ꯆꯨꯔꯝꯃꯦ, ꯑꯗꯣ ꯈꯔꯕꯨꯗꯤ ꯐꯈ꯭ꯔꯦ꯫ ꯃꯀꯨꯞ ꯃꯀꯨꯞ ꯈꯛꯇꯪ ꯈꯤꯛꯏ ꯍꯧꯖꯤꯛ꯫ ꯈꯥꯃꯦꯟ ꯑꯁꯤꯟꯕ ꯂꯩꯔꯦ, ꯀꯣꯕꯤ ꯂꯩꯔꯦ꯫ ꯑꯧ꯫ ꯃꯩꯁꯦ ꯉꯥꯟꯕ ꯈꯔ ꯋꯥꯠꯂꯦ, ꯃꯩꯒꯤ ꯐꯦꯁꯤꯂꯤꯇꯤ ꯈꯔ ꯋꯥꯠꯂꯦ꯫ ꯀꯦꯖꯤ 80 ꯂꯣꯏꯔꯦꯀꯣ꯫ ꯈꯨꯝꯃꯣ, ꯈꯨꯝꯃꯣ, ꯈꯨꯝꯃꯣ꯫ ꯇꯞꯅ ꯒ꯭ꯌꯥꯟ ꯇꯥꯅ ꯇꯧꯔꯣ꯫ ꯅꯦꯋꯥꯁꯦ ꯑꯁꯤ ꯑꯝꯇ ꯂꯩꯇꯦ꯫ ꯉꯁꯥꯏꯕꯨꯗꯤ ꯑꯅꯤ ꯍꯧꯕꯅꯦ꯫ ꯀꯩꯅꯣ ꯅꯪ ꯂꯧꯒꯦ ꯈꯜꯂꯤ? ꯅꯦꯋꯥ, ꯅꯦꯋꯥ, ꯅꯦꯋꯥ꯫ ꯑꯗꯨꯗꯤ ꯍꯧꯕꯅꯦ꯫ ꯌꯥꯝ ꯇꯥꯕ꯭ꯔꯣ? ꯐꯗꯤꯒꯣꯝ ꯍꯥꯏꯕ ꯉꯁꯥꯏꯗꯣ? 10 10 ꯄꯤꯕ ꯑꯃꯒ ꯍꯥꯏꯔꯦ꯫ ꯐꯗꯤꯒꯣꯝ ꯌꯥꯎꯕ꯭ꯔꯣ? ꯂꯨꯄꯥ 10ꯒꯤ ꯂꯧꯒꯦ꯫ ꯖꯔꯅꯤ, ꯑꯩꯅ ꯄꯥꯝꯃꯤ ꯖꯔꯅꯤ ꯕ꯭ꯂꯣꯛꯇꯨꯅ ꯑꯩ ꯇꯧꯅꯤꯡꯉꯤ꯫ 10ꯒꯤꯅꯦ ꯍꯥꯏ꯫ ꯌꯥꯝꯗꯦꯍꯦ꯫ ꯌꯥꯝ ꯁꯤꯒꯤ ꯀꯩꯅꯣꯁꯦ ꯌꯥꯝ ꯍꯥꯎꯕꯅꯦ꯫ ꯑꯣꯛ ꯃꯔꯤꯟꯁꯦ꯫ Okay, okay. ꯀꯩꯊꯦꯜ ꯊꯣꯛꯄ ꯂꯣꯏꯔꯦ꯫ ꯕꯕꯥ ꯂꯨꯄꯥ 20ꯒꯤ ꯄꯤꯔꯛꯑꯦ꯫ ꯑꯍꯨꯝ ꯇꯧꯔꯦ꯫ ꯑꯗꯩꯗꯤ ꯆꯤꯛꯀꯟꯅꯦ, ꯑꯗꯨꯒ ꯉꯥꯔꯤꯅꯦ, ꯑꯗꯨꯒ ꯂꯐꯣꯏꯅꯦ꯫ ꯁꯤꯁꯤꯡꯁꯤ ꯂꯧꯔꯦ ꯃꯌꯥꯝ꯫ ꯑꯗꯨꯗꯤ ꯚꯤꯗꯤꯑꯣ ꯂꯣꯏꯁꯤꯜꯂꯒꯦ꯫ ꯕꯥꯏ ꯕꯥꯏ꯫